ꯑꯗꯨꯒ ꯉꯁꯤ ꯋꯥꯍꯪ ꯑꯃꯈꯛ ꯍꯪꯖꯔꯤ ꯀꯪꯒ꯭ꯔꯦꯁ ꯄꯥꯔꯇꯤꯗ ꯑꯩꯅ, ꯃꯗꯨꯗꯤ ꯀꯔꯤꯅꯣ ꯍꯥꯏꯀꯥꯟꯗ, ꯀꯪꯒ꯭ꯔꯦꯁ ꯄꯥꯔꯇꯤꯅ ꯍꯧꯕꯗꯒꯤ ꯗꯤꯃꯥꯟ ꯇꯧꯕꯁꯦ MLA ꯐꯝ ꯊꯥꯗꯣꯛꯑꯒ PR ꯊꯝꯒꯗꯕꯅꯤ ꯍꯥꯏꯕ ꯅꯠꯇ꯭ꯔꯣ? PR ꯊꯝꯃꯀꯥꯟꯗ ꯉꯁꯤꯅ ꯑꯃꯨꯛ ꯀꯔꯤꯒꯤꯗꯃꯛꯇ PRꯗꯨ ꯊꯝꯍꯟꯅꯤꯡꯗꯕ꯭ꯔꯣ? PR ꯊꯝꯍꯟꯅꯤꯡꯗ꯭ꯔꯒ ꯁꯦꯡꯅ ꯑꯗꯨꯝ ꯍꯥꯏꯔꯣ ꯑꯩꯈꯣꯏꯗ꯫ PR ꯊꯝꯗꯅꯕ ꯑꯩꯈꯣꯏ ꯍꯥꯏꯔꯨꯔꯒꯦ꯫ ꯑꯩꯈꯣꯏꯗꯤ ꯁꯥꯟꯇꯤ ꯄꯨꯔꯛꯀꯅꯤ꯫ ꯃꯔꯛꯁꯤꯗ ꯑꯩꯈꯣꯏꯒꯤ ꯑꯃꯒꯤ ꯂꯩꯇꯕ, ꯑꯩꯈꯣꯏꯒꯤ ꯂꯩꯔꯤꯕ ꯑꯍꯜ ꯂꯃꯟ ꯑꯥꯗ ꯂꯩꯔꯤꯕꯁꯤꯡꯒꯤ ꯁꯥꯟꯇꯤ ꯄꯨꯔꯛꯅꯕ ꯑꯐꯕ ꯑꯃ ꯊꯧꯗꯥꯡ ꯑꯃ ꯄꯥꯏꯈꯠꯄꯅꯤ, ꯊꯕꯛ ꯑꯃ ꯄꯥꯏꯈꯠꯄꯅꯤ ꯍꯥꯏꯕꯒꯤ ꯋꯥꯈꯜꯗ ꯑꯩꯈꯣꯏ ꯉꯁꯤ ꯑꯩꯈꯣꯏꯁꯦ ꯌꯥꯝ ꯁꯣꯟꯕ ꯑꯣꯏꯅ ꯎꯕꯤꯒꯅꯣꯕ꯫ ꯑꯩꯈꯣꯏꯁꯦ MLA ꯑꯃꯒꯤ ꯔꯥꯏꯠ, MLA ꯑꯃꯅ ꯇꯧꯐꯝ ꯊꯣꯛꯄ ꯆꯞ ꯆꯥꯅ ꯑꯩꯈꯣꯏ ꯏꯟꯇꯔꯅꯦꯜꯂꯤ ꯇꯧꯖꯔꯤ꯫ ꯑꯗꯣ ꯍꯥꯏꯗꯣꯛꯄ ꯌꯥꯕ ꯌꯥꯗꯕ ꯃꯌꯥꯝ ꯑꯃ ꯂꯩꯌꯦꯕ꯫ ꯑꯗꯨꯅ ꯑꯩꯈꯣꯏ ꯂꯩꯔꯤꯕ ꯂꯩꯁꯤꯗ ꯁꯔꯨ ꯄꯥꯟꯗꯦꯅ ꯀꯣꯡꯒ꯭ꯔꯦꯁꯀꯤ ꯄꯉꯥꯡ ꯉꯥꯡꯕꯤ ꯇꯧ ꯍꯩꯅꯕꯤꯗꯣ, ꯆꯠꯅꯕꯤꯗꯣ ꯚꯥꯔꯇꯤꯌ ꯖꯅꯇꯥ ꯄꯥꯔꯇꯤꯗꯗꯤ ꯂꯩꯇꯦꯁꯦ꯫ ꯃꯁꯤ ꯁꯤꯔꯤꯗꯨꯗ ꯑꯩ ꯊꯝꯖꯒꯦꯕ꯫ ꯑꯗꯨꯒ ꯂꯣꯏꯅ ꯂꯣꯏꯅꯅ ꯀꯔꯤ ꯆꯨꯝꯕ ꯀꯔꯤ ꯐꯔꯗꯔ ꯃꯨꯟꯅ ꯈꯟꯅꯃꯤꯟꯅꯔꯒ ꯑꯩꯈꯣꯏ ꯃꯌꯥꯝꯗ ꯑꯩꯈꯣꯏꯅ ꯆꯩꯔꯁꯨ ꯆꯩꯕꯤꯌꯨ, ꯉꯥꯡꯉꯁꯨ ꯉꯥꯡꯕꯤꯌꯨ꯫ ꯇꯧꯕꯇꯕꯨ ꯉꯁꯥꯏ ꯀꯪꯒ꯭ꯔꯦꯁꯀꯤ ꯂꯩꯔꯤꯕ ꯄꯣꯠꯇꯨꯗꯤ ꯀꯪꯒ꯭ꯔꯦꯁꯀꯤ ꯃꯤꯗꯨꯅ ꯍꯥꯏꯕꯗꯨꯗꯤ ꯍꯥꯏꯔꯛꯑꯅꯨ, ꯃꯔꯝꯗꯤ PRꯁꯦ ꯅꯣꯏꯅ ꯄꯥꯝꯃꯒ ꯂꯩꯕ ꯄꯣꯠꯅꯤ꯫ PR ꯀꯩꯗꯧꯉꯩꯗꯁꯨ ꯅꯣꯏꯅ ꯊꯣꯛꯍꯟꯅꯤꯡꯉꯣꯏ, ꯄꯋꯥꯔ ꯄꯤꯅꯤꯡꯉꯣꯏ, ꯑꯩꯈꯣꯏꯗ ꯑꯣꯏꯗ ꯄꯥꯗꯕꯗꯣ ꯄꯦꯄꯥ ꯄꯦꯄꯥ ꯉꯥꯡꯉꯅꯨꯁꯦ꯫ ꯑꯩ ꯁꯤꯗ ꯍꯥꯏꯖꯕ, ꯑꯩꯈꯣꯏ ꯀꯔꯤꯒꯨꯝꯕ PRꯗꯤ ꯂꯩ ꯊꯝꯗꯅ ꯁꯔꯀꯥꯔ ꯁꯦꯝꯕ ꯄꯥꯝꯃꯒꯗꯤ ꯑꯗꯨꯝ ꯍꯥꯏꯕꯤꯔꯛꯑꯣ ꯁꯦꯡꯅ, ꯁꯔꯀꯥꯔ ꯑꯃ ꯄꯨꯕꯤꯔꯛꯑꯣꯅ꯫ ꯑꯗꯨꯗꯤ ꯅꯠꯇꯗꯅ ꯃꯅꯨꯡꯗꯅ PR ꯊꯝꯍꯜꯂꯒ ꯄꯋꯥꯔ ꯀꯔꯇꯦꯜ ꯇꯧꯔꯒ BJPꯒꯤ ꯑꯗꯨ ꯏꯂꯦꯛꯁꯟ ꯊꯦꯡꯅꯔꯀꯥꯟꯗ ꯀꯥꯒꯅꯤ ꯍꯥꯏꯕ, ꯑꯗꯨ ꯑꯦꯅꯥꯂꯥꯏꯁꯤꯁꯁꯨ ꯇꯧꯔꯕ ꯄꯨꯝꯅꯃꯛ ꯑꯩꯈꯣꯏ ꯈꯪꯗꯕ ꯅꯠꯇꯦꯕ꯫ ꯑꯗꯨꯒꯤ ꯄꯣꯠꯇꯣ ꯑꯦꯅꯥꯂꯥꯏꯁꯤꯁꯁꯨ ꯗ꯭ꯔꯤꯝ ꯑꯣꯏꯒꯅꯤ, ꯃꯇꯝꯅ ꯄꯤꯈꯤꯔꯣꯏ꯫ ꯑꯩꯅ ꯃꯇꯝ ꯑꯃꯗ ꯍꯥꯏꯈꯤꯕꯗꯨ ꯏꯊꯟꯗ ꯂꯩꯔꯒꯁꯨ, ꯃꯇꯝꯅ ꯄꯤꯔꯤꯉꯩ ꯃꯤ ꯑꯃꯈꯛꯇ ꯑꯣꯏꯒꯦꯔꯥ, ꯑꯅꯤ ꯑꯣꯏꯒꯦꯔꯥ, ꯁꯔꯀꯥꯔ ꯁꯦꯝꯒꯅꯤ ꯍꯥꯏꯕꯗꯣ ꯃꯊꯪ ꯂꯥꯛꯄꯗꯁꯨ ꯀꯣꯡꯒ꯭ꯔꯦꯁ ꯄꯥꯔꯇꯤꯒꯤꯗꯤ ꯃꯇꯝꯅ ꯄꯤꯗꯦ꯫ ꯃꯇꯝ ꯄꯤꯈ꯭ꯔꯦ, ꯂꯣꯏꯈ꯭ꯔꯦ꯫ ꯂꯤꯁꯥꯡꯁꯤꯅ ꯆꯍꯤ ꯀꯌꯥ ꯀꯌꯥ ꯑꯗꯨꯒꯤ ꯐꯣꯜ ꯂꯩꯕ, ꯑꯔꯥꯟꯕ ꯂꯩꯔꯤꯕ ꯄꯣꯠ ꯄꯨꯝꯅꯃꯛꯇꯨꯅ ꯉꯁꯤ ꯀꯟꯁꯤꯀ꯭ꯋꯦꯟꯁꯇ ꯉꯁꯤ ꯀꯣꯡꯒ꯭ꯔꯦꯁ ꯇꯨꯔꯤꯉꯩꯁꯦ ꯍꯟꯅ ꯍꯟꯅ ꯅꯤꯡꯁꯤꯡꯈꯣ꯫ ꯑꯗꯨ ꯄ꯭ꯔꯖꯥꯗ ꯂꯥꯜꯂꯦ ꯍꯥꯏꯖꯧ꯫ ꯑꯗꯨ ꯄ꯭ꯔꯖꯥꯗꯁꯨ ꯊꯣꯛꯈꯤꯕ ꯃꯌꯥꯝꯗꯣ ꯉꯥꯡꯉꯀꯥꯟꯗ ꯖꯦꯔꯣꯗꯒꯤ ꯍꯧꯒꯠꯂꯛꯑꯣ꯫ ꯑꯗꯨꯀꯥꯟꯗ ꯄ꯭ꯔꯖꯥꯅ ꯗꯥꯏꯇ ꯄꯤꯔꯛꯀꯗꯧꯕ ꯃꯥꯜꯂꯤ, ꯅꯠꯇ꯭ꯔꯒꯗꯤ ꯗꯥꯏꯇꯗꯨ ꯁꯤꯟꯅꯔꯛꯀꯗꯧꯕ ꯃꯥꯟꯗꯦ ꯍꯥꯏꯕꯁꯤꯃ꯫ ꯑꯗꯨꯒ ꯉꯁꯤ ꯂꯤꯗꯔꯁꯤꯞ ꯑꯩꯈꯣꯏꯒꯤ ꯂꯩꯔꯤꯕ ꯄꯣꯠꯁꯤꯗ ꯋꯥ ꯑꯃ ꯉꯥꯡꯕꯒꯤ ꯑꯗꯨ ꯇꯧꯒꯗꯕꯅꯤ, ꯑꯗꯥ ꯇꯧꯒꯗꯕꯅꯤ ꯍꯥꯏꯕꯅꯆꯤꯡꯕꯁꯦ ꯅꯩꯅꯕꯒꯤ ꯃꯍꯨꯠꯇ ꯄꯣꯖꯤꯇꯤꯞꯇ ꯐꯣꯀꯁ ꯇꯧꯃꯤꯟꯅꯁꯤ꯫ ꯗꯣꯂꯥ ꯗꯣꯂꯤ ꯈꯥꯏꯗꯅ ꯑꯩꯈꯣꯏꯒꯤꯗꯤ ꯍꯥꯏꯖꯔꯤꯗꯨꯅꯤ, ꯂꯩꯔꯤꯕ ꯏꯔꯥꯡꯁꯦ ꯀꯣꯡꯒ꯭ꯔꯦꯁ ꯄꯥꯔꯇꯤꯅ ꯂꯣꯏꯁꯤꯟꯕꯤꯒꯦ ꯍꯥꯏꯔꯒꯗꯤ ꯂꯣꯏꯁꯤꯟꯕꯤꯔꯣ꯫ ꯑꯩꯅ ꯉꯁꯥꯏ ꯍꯥꯏꯖꯈꯤꯕꯗꯨꯅꯤ, ꯑꯩꯈꯣꯏ ꯚꯣꯠ ꯇꯧꯖꯔꯒꯦ꯫ ꯑꯗꯨꯒ ꯗꯤꯁꯄ꯭ꯂꯦꯁꯀꯤ ꯂꯩꯔꯤꯕ ꯀꯩꯅꯣ ꯑꯃꯗ ꯆꯠꯀꯅꯤ, ꯀꯦꯝ ꯑꯃꯗ 100 ꯇꯧꯔꯛꯄ ꯃꯇꯝꯗ ꯑꯔꯥꯟꯕ 5ꯗꯤ 10ꯗꯤ ꯌꯥꯎ ꯇꯥꯕꯅꯤ꯫ ꯑꯗꯣ ꯃꯤꯅ ꯇꯧꯔꯝꯃꯤꯕ, ꯁꯔꯀꯥꯔ ꯑꯣꯔ ꯏꯟꯗꯤꯕꯤꯖꯨꯋꯦꯜꯅ ꯇꯧꯔꯝꯃꯤꯕ ꯄꯣꯠꯇꯨꯒꯤ ꯑꯦꯄ꯭ꯔꯤꯁꯤꯌꯦꯁꯟꯗꯤ ꯊꯝꯗꯕ, ꯑꯦꯛꯅꯣꯂꯦꯖꯃꯦꯟꯗꯤ ꯊꯝꯗꯕ, ꯑꯗꯨ ꯆꯩꯅꯤ ꯍꯥꯏꯕ ꯅꯦꯒꯦꯇꯤꯚꯀꯤ ꯑꯣꯏꯕ ꯑꯦꯇꯤꯇ꯭ꯌꯨꯠꯇꯣ ꯂꯩꯕꯅꯗꯤ ꯂꯩꯕꯥꯛꯇ ꯑꯩꯈꯣꯏ ꯁꯥꯟꯇꯤ ꯄꯨꯔꯛꯄ ꯉꯝꯃꯣꯏ ꯍꯥꯏꯁꯦ ꯀꯣꯡꯒ꯭ꯔꯦꯁ ꯄꯥꯔꯇꯤꯗ ꯑꯩ ꯍꯥꯏꯒꯦ ꯃꯁꯤ꯫ ꯑꯗꯨꯒ ꯂꯣꯏꯅꯅ ꯇꯧꯃꯤꯟꯅꯁꯦꯒꯗꯤ ꯂꯥꯛꯑꯣ, ꯄꯨꯟꯅ ꯆꯠꯁꯦ, ꯎꯅꯁꯦ꯫ ꯑꯩꯈꯣꯏꯗꯤ ꯎꯅꯔꯤ, ꯇꯞꯊꯅꯔꯛꯏ꯫ ꯈꯪꯅꯤꯡꯉꯒꯗꯤ ꯄꯔꯁꯣꯅꯦꯜ ꯂꯦꯚꯦꯜꯗ ꯂꯥꯛꯄꯤꯌꯣ, ꯍꯪꯕꯤꯌꯣꯕ꯫ ꯑꯩꯈꯣꯏꯅ ꯀꯔꯤ ꯇꯧꯒꯦꯗꯣ ꯍꯥꯏꯕ ꯌꯥꯗꯕ ꯃꯌꯥꯝ ꯑꯃ ꯂꯩ ꯍꯥꯏꯕꯁꯤꯃ ꯈꯪꯕꯤꯌꯣꯕ꯫ ꯑꯗꯣ ꯑꯩꯈꯣꯏꯁꯦ ꯂꯩꯉꯥꯛꯄꯒꯤ ꯃꯅꯨꯡꯗ ꯄꯥꯔꯠ ꯑꯃꯅꯤ꯫ ꯂꯩꯉꯥꯛꯑꯒꯗꯤ ꯑꯩꯈꯣꯏ ꯀꯟꯐꯤꯗꯦꯟꯁꯤꯌꯦꯜ ꯍꯥꯏꯕ ꯄꯣꯠꯁꯦ ꯈꯔ ꯂꯩꯇꯕ ꯌꯥꯔꯣꯏ꯫ ꯑꯗꯨꯅ ꯑꯩꯈꯣꯏꯒꯤ ꯔꯤꯄꯣꯔꯠꯁꯤꯗ ꯃꯁꯤ ꯍꯥꯏꯔꯒ ꯅꯈꯣꯏ ꯀꯟꯐꯤꯗꯦꯟꯁꯤꯌꯦꯜꯗꯨ ꯌꯦꯡꯅꯤꯡꯗꯦ ꯍꯥꯏꯔꯛꯄ ꯌꯥꯏ, ꯄ꯭ꯔꯖꯥꯅꯁꯨ ꯑꯩꯉꯣꯟꯗ ꯆꯩꯔꯛꯄ ꯌꯥꯏ꯫ ꯑꯩꯅ ꯉꯥꯡꯉꯤꯕ ꯋꯥꯐꯝꯁꯦ ꯑꯃꯤꯠ ꯁꯥꯍ ꯀꯜꯂꯤ ꯅꯠꯇ꯭ꯔꯒ ꯑꯗꯨ ꯇꯧꯋꯤꯅ ꯇꯧꯒꯗꯕ ꯑꯩꯗꯤ ꯀꯟꯕ ꯀꯟꯗꯕꯒꯤ ꯋꯥꯐꯝ ꯅꯠꯇꯦ꯫ ꯑꯆꯨꯝꯕꯗ ꯂꯩꯔꯤꯕ ꯄꯣꯠ ꯃꯥꯅ ꯍꯥꯏꯗꯨ ꯀꯔꯤ ꯀꯥꯏꯕ ꯂꯩꯔꯤꯒꯦ? ꯑꯩꯈꯣꯏ ꯂꯩꯔꯤꯕ ꯃꯩꯇꯩꯒꯤ ꯑꯅꯤꯒꯤ ꯃꯔꯛꯇ ꯂꯩꯔꯤꯕ ꯇꯦꯟꯁꯟꯁꯤꯗ ꯃꯔꯤ ꯂꯩꯅꯕ ꯄꯣꯠꯅꯤ ꯍꯥꯏꯕꯅꯤ꯫ ꯇꯦꯟꯁꯟꯁꯤꯗ ꯐꯨꯜꯂꯤ ꯅꯠꯇꯦꯕ, ꯁꯣ ꯃꯦꯅꯤ ꯐꯦꯛꯇꯔꯁꯅꯤ꯫ ꯇꯦꯟꯁꯟꯒꯤ ꯑꯅꯤꯒꯤ ꯃꯔꯛꯇ ꯂꯩꯅꯔꯤꯕ ꯇꯦꯟꯁꯟꯒ ꯃꯔꯤ ꯂꯩꯅꯩ ꯍꯥꯏꯕꯅꯤ, ꯏꯊꯅꯤꯛꯀꯤ ꯇꯦꯟꯁꯟꯒ꯫ ꯍꯥꯏꯔꯤꯕ ꯄꯣꯠꯇꯨ ꯃꯨꯟꯅ ꯄꯥꯕꯤꯌꯣꯕ꯫ ꯁꯤ ꯂꯩꯔꯦꯕ ꯏꯔꯤꯁꯦ꯫ ꯀꯣꯡꯒ꯭ꯔꯦꯁꯁꯤꯗꯤ ꯑꯍꯩꯕ ꯉꯥꯛꯇꯅꯤ, ꯑꯪꯒ꯭ꯔꯥꯖꯤꯗꯁꯨ ꯌꯥꯝꯅ ꯍꯩꯕ ꯄꯥꯔꯇꯤ ꯉꯥꯛꯇꯅꯤ, ꯊꯥꯏꯅꯗꯒꯤ ꯑꯔꯤꯕ꯫ ꯑꯗꯣ ꯃꯨꯟꯅ ꯃꯨꯟꯅ ꯄꯥꯔꯒ ꯍꯥꯏꯅꯁꯦꯕ꯫ ꯑꯗꯨ ꯄ꯭ꯔꯖꯥꯁꯤꯡꯗꯤ ꯍꯦꯛꯇ ꯎꯠ ꯆꯥꯏꯔꯒ ꯇꯧꯕꯒꯤ ꯄꯣꯠꯁꯤ ꯇꯧꯅꯒꯨꯝꯁꯤ ꯍꯥꯏꯕꯒꯤ ꯄꯣꯠꯁꯤ ꯃꯥꯏ ꯊꯝꯖꯒꯅꯦꯕ꯫ ꯑꯗꯨꯒ ꯑꯇꯩ ꯑꯇꯩ ꯂꯩꯔꯤꯕ ꯃꯤꯑꯣꯏ ꯀꯌꯥꯅꯁꯨ ꯁꯨꯝ ꯂꯩꯔꯤꯕ ꯄꯣꯠꯁꯤꯗ ꯑꯩꯈꯣꯏꯒꯤ ꯁꯤ ꯁꯤꯅꯤ ꯁꯤꯅꯤ ꯍꯥꯏꯕ ꯃꯌꯥꯝ ꯊꯦꯡꯅꯩ꯫ ꯑꯩ ꯑꯄꯤꯜ ꯇꯧꯖꯔꯤ, ꯃꯣꯏꯗ ꯔꯤꯀ꯭ꯋꯦꯁ ꯇꯧꯖꯔꯤ, ꯃꯁꯤ ꯄꯨꯝꯅꯃꯛꯁꯤꯡꯁꯦ ꯍꯣꯏ, ꯄꯦꯟꯗꯕꯒꯤ, ꯅꯨꯡꯉꯥꯏꯇꯕꯒꯤ, ꯃꯥꯅ ꯑꯗꯨ ꯍꯥꯏꯕꯒꯤ ꯍꯥꯏꯕꯗꯨ ꯅꯨꯡꯉꯥꯏꯇꯕꯒꯤ ꯍꯥꯏꯔꯝꯕꯗꯤ ꯌꯥꯏ꯫ ꯇꯧꯕꯇꯕꯨ ꯑꯩꯈꯣꯏꯅ ꯉꯁꯤ ꯂꯩꯖꯔꯤꯕ ꯍꯥꯏꯔꯤꯕ ꯄꯣꯠꯇꯨꯗꯤ ꯑꯩꯈꯣꯏꯒꯤ ꯂꯩꯔꯤꯕ ꯇꯦꯟꯁꯟꯁꯤꯒ ꯃꯔꯤ ꯂꯩꯅꯩ꯫ ꯑꯗꯨꯅ ꯑꯩꯈꯣꯏ ꯇꯦꯟꯁꯟꯁꯤ ꯐꯔꯛꯄ ꯃꯇꯝꯗ ꯁꯔꯀꯥꯔ ꯃꯄꯨꯡ ꯐꯥꯕ ꯂꯥꯛꯀꯅꯤ, ꯑꯗꯨꯒ ꯁꯦꯝꯍꯟꯅꯕꯒꯤ ꯀꯩꯅꯣ ꯑꯣꯏꯒꯅꯤ ꯍꯥꯏꯕꯗꯨ ꯐꯣꯡꯗꯣꯛꯈꯤꯕꯅꯤ꯫ ꯃꯗꯨꯅ ꯃꯗꯨ ꯄꯨꯝꯅꯃꯛ ꯑꯩ ꯑꯄꯤꯜ ꯇꯧꯖꯔꯤ ꯃꯤꯌꯥꯝ ꯈꯨꯗꯤꯡꯃꯛꯇ꯫ ꯃꯁꯤꯒꯤ ꯄꯣꯠꯂꯝ ꯍꯥꯏꯔꯤꯕ ꯋꯥꯐꯝꯗꯨ ꯑꯩꯈꯣꯏ ꯌꯥꯝꯅ ꯐꯠꯇꯅ ꯑꯃꯗꯤ ꯑꯩꯈꯣꯏꯒꯤ ꯂꯩꯇꯅ ꯍꯥꯏꯈꯤꯕ ꯅꯠꯇꯦ, ꯄ꯭ꯔꯦꯁ ꯏꯟꯇꯔꯚ꯭ꯌꯨ ꯑꯃꯗ ꯃꯥꯅ ꯐꯣꯡꯈꯤꯕ ꯋꯥꯐꯝ ꯑꯃꯗ ꯐꯣꯡꯗꯣꯛꯈꯤꯕ ꯋꯥꯐꯝꯅꯤ ꯍꯥꯏꯕ꯫ ꯑꯗꯨꯅ ꯃꯗꯨꯒꯤ ꯄꯣꯠꯁꯤꯗ ꯀꯔꯤ ꯂꯥꯟꯕ ꯃꯈꯥ ꯇꯥꯔꯛꯄ ꯑꯞꯗꯦꯠꯇ ꯐꯦꯁꯕꯨꯛꯀꯤ ꯄꯣꯁꯠ ꯑꯃꯗꯒꯤ ꯃꯤꯌꯥꯝꯗ꯫ ꯃꯈꯥ ꯇꯥꯔꯛꯄ ꯑꯞꯗꯦꯠꯇ ꯐꯦꯁꯕꯨꯛꯇ ꯅꯤꯡꯊꯧꯖꯝ ꯄꯣꯄꯤꯂꯥꯜ ꯃꯉꯥꯡꯒꯤ ꯄꯣꯁꯠꯇꯒꯤ ꯊꯥꯒꯠꯂꯛꯄ ꯑꯃꯇꯪ ꯃꯌꯥꯝꯗ ꯁꯤꯌꯥꯔ ꯇꯧꯖꯒꯦ꯫ CMꯒꯤ ꯆꯧꯀ꯭ꯔꯤ ꯂꯨꯝꯖꯔꯤꯕ BJPꯒꯤ ꯐꯣꯔꯃꯔ ꯃꯤꯅꯤꯁꯇꯔ ꯒꯨ ꯖꯨꯟ ꯄꯤꯌꯣꯅ ꯑꯣꯅꯔꯦꯕꯜ MP ꯑꯣꯖꯥ ꯑꯉꯣꯝꯆꯥ ꯕꯤꯃꯣꯜ ꯑꯀꯣꯏꯖꯝꯒꯤ ꯃꯃꯤꯡ ꯄꯜꯂꯒ ꯋꯥꯁꯣꯏꯒꯤ ꯁꯩꯔꯦꯡ ꯄꯥꯊꯣꯛꯈ꯭ꯔꯦ꯫ ꯑꯗꯨꯕꯨ ꯃꯤꯌꯥꯝꯅ ꯒꯨ ꯖꯨꯟ ꯄꯤꯌꯣ ꯖꯣꯀꯔ ꯇꯥꯍꯟꯈ꯭ꯔꯦ ꯍꯥꯏꯅ ꯅꯤꯡꯊꯧꯖꯝ ꯄꯣꯄꯤꯂꯥꯜ ꯃꯉꯥꯡꯒꯤ ꯄꯣꯁꯠꯇꯒꯤ ꯊꯝꯂꯛꯂꯦ꯫